ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯄ꯭ꯔꯁꯤꯗꯦꯟꯠ ꯔꯨꯜ ꯊꯝꯂꯤꯕ ꯑꯁꯤ ꯑꯊꯨꯕꯗ ꯂꯧꯊꯣꯛꯎ, ꯑꯦꯟ ꯕꯤꯔꯦꯟꯅ ꯑꯃꯨꯛ ꯍꯟꯅ ꯂꯨꯆꯤꯡꯗꯨꯅ ꯂꯩꯉꯥꯛ ꯁꯦꯝꯗꯨꯅ ꯁ꯭ꯇꯦꯠꯀꯤ ꯑꯣꯏꯕ ꯊꯕꯛ ꯊꯧꯔꯝ ꯄꯥꯏꯈꯠꯄ ꯍꯧꯍꯜꯂꯨ ꯍꯥꯏꯗꯨꯅ ꯉꯁꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯃꯤꯠ ꯁꯥꯍꯗ ꯆꯦꯔꯣꯜ ꯊꯥꯖꯤꯟꯈ꯭ꯔꯦ ꯍꯥꯏꯅ Information Centre for Hills Areas Manipur, ꯏꯆꯝꯒꯤ president ꯌꯨꯏꯃꯤ ꯍꯣꯔꯥꯝꯅ ꯐꯣꯡꯗꯣꯛꯈ꯭ꯔꯦ꯫ ꯋꯥꯐꯝ ꯑꯁꯦ ꯀꯃꯥꯏꯅ ꯌꯦꯡꯕ ꯌꯥꯏ, ꯑꯣꯖꯥ? ꯀꯔꯤ ꯍꯥꯏꯕꯤꯅꯤꯡꯉꯤ? ꯌꯥꯝꯅ ꯆꯨꯝ, ꯏꯆꯝꯗꯣ ꯌꯥꯝ ꯐꯕ ꯀꯩꯅꯣꯅꯦ, ꯑꯩꯈꯣꯏꯒꯤ ꯃꯣꯏꯒꯤ ꯍꯦꯟꯅ ꯏꯔꯥꯡ ꯏꯆꯝ ꯌꯥꯝ ꯐꯖꯕ꯫ ꯍꯧꯖꯤꯛꯇꯤ ꯑꯩꯈꯣꯏꯒꯤ ꯃꯥꯅ ꯍꯥꯏꯕꯅ ꯃꯅꯤꯄꯨꯔꯗ ꯍꯧꯖꯤꯛ ꯑꯣꯏꯔꯤꯕ ꯍꯥꯟꯅꯒꯤ ꯑꯦꯛꯁ ꯆꯤꯐ ꯃꯤꯅꯤꯁꯇꯔꯁꯦ, ꯍꯣꯏ꯫ ꯕꯤꯔꯦꯟꯁꯦ ꯑꯩꯈꯣꯏꯒꯤ ꯌꯥꯝ ꯑꯥꯏꯗꯤꯌꯦꯜ ꯑꯣꯏꯕ, ꯐꯤꯗꯦꯠ ꯑꯣꯏꯕ, ꯃꯔꯩꯕꯥꯛꯄꯨ ꯅꯨꯡꯁꯤꯕ, ꯄ꯭ꯔꯖꯥꯇꯤꯒꯤꯗꯃꯛꯇ ꯈꯟꯕ ꯑꯗꯨꯒꯨꯝꯕ ꯑꯃꯅꯤ꯫ ꯃꯥ ꯂꯩꯔꯤꯉꯩꯗ ꯋꯥꯔ ꯑꯣꯐ ꯗ꯭ꯔꯒꯁ ꯇꯧꯗꯅ, ꯑꯗꯒꯤ ꯑꯩꯈꯣꯏ ꯖꯪꯒꯜ ꯀꯣꯛꯊꯣꯛꯄ ꯌꯥꯔꯣꯏ, ꯖꯪꯒꯜ ꯀꯣꯛꯊꯣꯛꯑꯒ ꯀꯩꯅꯣꯒꯤ ꯄꯣꯄꯤ ꯄꯥꯝꯕꯤ ꯊꯥꯕ ꯌꯥꯔꯣꯏ, NRC ꯆꯠꯍꯟꯒꯗꯕꯅꯤ ꯀꯥ, ꯍꯣꯏ꯫ ꯇꯧꯗꯅ ꯑꯗꯨꯒꯨꯝꯕ ꯑꯩꯈꯣꯏꯒꯤ ꯌꯥꯝ ꯇꯝꯖꯅꯤꯡꯉꯥꯏ ꯑꯣꯏꯔꯕ ꯑꯗꯨꯒꯨꯝꯕ ꯂꯤꯗꯔ ꯑꯃꯅꯤ꯫ ꯑꯗꯨꯅ ꯃꯍꯥꯛ ꯃꯁꯥꯃꯛꯁꯦ ꯑꯃꯨꯛ ꯍꯟꯅ ꯑꯩꯈꯣꯏꯒꯤ ꯃꯅꯤꯄꯨꯔꯒꯤ ꯑꯣꯏꯔꯤꯕ ꯐꯤꯕꯝ ꯑꯁꯤꯗ ꯆꯤꯐ ꯃꯤꯅꯤꯁꯇꯔ ꯑꯣꯏꯕ ꯇꯥꯔꯒꯗꯤ ꯑꯐꯕ ꯃꯅꯤꯄꯨꯔ ꯏꯪ ꯇꯞꯄ ꯑꯣꯏꯔꯛꯀꯅꯤ꯫ ꯑꯗꯨꯅ ꯍꯥꯏꯅ ꯃꯥꯅ ꯚꯥꯔꯠꯀꯤ ꯄ꯭ꯔꯥꯏꯝ ꯃꯤꯅꯤꯁꯇꯔ ꯃꯔꯤ ꯂꯩꯅꯕꯁꯤꯡꯗ ꯆꯦ ꯊꯥꯖꯤꯜꯂꯦ ꯍꯥꯏꯕꯅꯦꯕ꯫ ꯍꯣꯏ꯫ ꯆꯨꯝꯃꯦ꯫ ꯑꯗꯨ ꯍꯧꯖꯤꯛ ꯏꯆꯝꯒꯤ ꯀꯥꯡꯕꯨꯅ ꯑꯩꯈꯣꯏꯒꯤ ꯍꯥꯏꯔꯤꯁꯤꯁꯨ ꯑꯆꯨꯝꯕꯅꯦꯅ ꯑꯩ ꯂꯧꯖꯔꯒꯦ꯫ ꯑꯗꯨꯕꯨ ꯁꯤꯗ ꯍꯪꯅꯤꯡꯉꯥꯏ ꯑꯣꯏꯕ ꯋꯥꯍꯪꯗꯤ ꯑꯩꯁꯨ ꯁꯞꯄꯣꯔꯠ ꯇꯧꯖꯩꯀꯣ꯫ ꯑꯗꯨꯒ ꯀꯔꯤꯒꯤꯗꯃꯛꯇꯅꯣ ꯑꯩꯈꯣꯏꯒꯤ ꯃꯅꯤꯄꯨꯔꯒꯤ ꯂꯥꯟ ꯅꯪꯉꯦꯕ, ꯂꯥꯟ ꯃꯔꯛ ꯑꯗꯨꯗ ꯄꯣꯄꯨꯂꯔ ꯒꯚꯔꯟꯃꯦꯟ ꯑꯃ ꯂꯩ ꯂꯩꯅ ꯑꯗꯨꯗ ꯑꯗꯨ ꯃꯇꯝꯗꯨꯒꯤ ꯑꯣꯏꯔꯤꯕ ꯑꯩꯈꯣꯏꯒꯤ ꯑꯦꯛꯁ ꯃꯤꯅꯤꯁꯇꯔ ꯑꯣꯏꯔꯤꯕ ꯕꯤꯔꯦꯟ ꯃꯁꯥꯃꯛꯅ ꯃꯥꯅ ꯆꯤꯐ ꯃꯤꯅꯤꯁꯇꯔ ꯑꯣꯏꯔ ꯑꯣꯏꯔꯒ ꯀꯔꯤ ꯗꯤꯜꯂꯤꯗ ꯆꯠꯂꯨꯔꯀꯥꯟꯗ ꯀꯣ, ꯁꯃꯤꯠ ꯄꯇ꯭ꯔꯒ ꯑꯃꯨꯛ ꯍꯜꯂꯛꯑꯒ ꯀꯔꯤꯒꯤꯗꯃꯛꯇꯅꯣ ꯃꯥꯅ ꯑꯩꯈꯣꯏꯒꯤ ꯆꯤꯐ ꯃꯤꯅꯤꯁꯇꯔ ꯐꯝꯗꯒꯤ ꯔꯤꯖꯥꯏꯟ ꯇꯧꯔ ꯀꯔꯤꯒꯤꯅꯣꯕ? ꯍꯣꯏ꯫ ꯂꯥꯟ ꯃꯔꯛꯇ ꯀꯔꯤꯒꯤ? ꯂꯥꯟ ꯃꯔꯛꯇ ꯆꯤꯐ ꯃꯤꯅꯤꯁꯇꯔ ꯑꯃ ꯃꯤꯒꯤ ꯏꯆꯝꯅ ꯍꯥꯏꯔꯤꯁꯤꯗꯤ ꯕꯦꯁ ꯆꯤꯐ ꯃꯤꯅꯤꯁꯇꯔꯅꯤ, ꯑꯗꯨꯝ ꯇꯧꯃꯤ ꯍꯥꯏ, ꯃꯔꯩꯕꯥꯛ ꯅꯤꯡꯕꯅꯤ ꯍꯥꯏꯕ ꯃꯗꯨ ꯃꯥꯅ ꯂꯥꯟ ꯀꯜꯂꯤꯉꯩꯗ, ꯑꯩꯈꯣꯏꯒꯤ ꯂꯥꯟ ꯀꯜꯂꯤꯉꯩ ꯀꯥꯞꯅꯔꯤ ꯃꯇꯝꯗ ꯂꯥꯟꯃꯤ ꯇꯦꯡꯒꯣꯜ ꯑꯃꯒꯤ ꯂꯨꯆꯤꯡꯕꯗꯨꯅ ꯁꯔꯦꯟꯗꯔ ꯇꯧꯕꯗꯣ, ꯑꯩ ꯇꯣꯛꯆꯔꯒꯦ ꯍꯥꯏꯕꯗꯣ ꯆꯞ ꯃꯥꯟꯅꯩꯌꯦꯕ꯫ ꯑꯗꯣ ꯂꯥꯟ ꯃꯅꯨꯡꯗ ꯃꯣꯏꯅ ꯄꯣꯄꯨꯂꯔ ꯒꯚꯔꯟꯃꯦꯟ ꯇꯤꯛ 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 ꯂꯥꯎꯅ ꯃꯥꯅ ꯍꯥꯏꯈꯤꯕꯗꯣ, MLA 32 ꯄꯤꯕꯤꯌꯨ, ꯁꯅꯥ ꯂꯩꯕꯥꯛ ꯃꯅꯤꯄꯨꯔ ꯑꯣꯜꯂꯒꯦꯗꯣ, 35, 30, 40 ꯃꯌꯥꯝꯅ ꯌꯣꯝꯗꯅ ꯂꯩꯔꯕ, ꯑꯗꯨꯝ ꯂꯤꯡꯉꯕ꯫ ꯑꯗꯨꯅ ꯀꯔꯤꯒꯤꯗꯃꯛꯇ ꯃꯥꯅ ꯒꯚꯔꯅꯔ ꯆꯠꯂꯀꯥꯟꯗ ꯑꯩ ꯇꯣꯛꯆꯔꯒꯦ, ꯁꯔꯦꯟꯗꯔꯅ ꯆꯦꯜꯂꯤ ꯀꯔꯤꯒꯤꯅꯣꯕ? ꯁꯤꯃ ꯑꯩꯈꯣꯏꯒꯤ ꯑꯦꯛꯁ ꯃꯤꯅꯤꯁꯇꯔ ꯑꯃꯁꯨꯡ ꯃꯥꯕꯨ ꯁꯧꯒꯠꯂꯤꯕ ꯃꯌꯥꯝ ꯄꯨꯝꯅꯃꯛꯁꯤꯅ, ꯃꯌꯥꯝ ꯄꯨꯝꯅꯃꯛꯅ ꯑꯗꯨ ꯄꯥꯎꯈꯨꯝꯗꯨ ꯃꯉꯣꯟꯗ ꯍꯪꯕꯤꯕ ꯇꯥꯏ꯫ ꯃꯥꯅ ꯇꯣꯛꯏꯗꯣ ꯑꯁꯣꯝꯗꯒꯤ ꯑꯩꯈꯣꯏꯒꯤ ꯗꯤꯜꯂꯤꯒꯤ ꯂꯨꯆꯤꯡꯕꯁꯤꯡ ꯃꯌꯥꯝꯅ ꯅꯪ ꯇꯞꯅ ꯇꯣꯛꯀꯗꯕꯅꯤ ꯍꯥꯏꯕꯗꯒꯤ ꯌꯥꯊꯪꯒꯤ ꯃꯇꯨꯡ ꯏꯟꯅ ꯇꯣꯛꯏꯕ꯭ꯔꯥ? ꯍꯥ? ꯑꯗꯨ ꯅꯠꯇꯅ ꯃꯥ ꯃꯊꯟ ꯇꯣꯛꯏꯕ꯭ꯔꯥ? ꯑꯁꯤꯒꯤ ꯄꯥꯎꯈꯨꯝ ꯑꯁꯦ ꯀꯅꯥꯝꯇ ꯑꯩꯈꯣꯏ ꯇꯥꯕ ꯐꯪꯗꯦ꯫ ꯑꯩꯈꯣꯏꯅ ꯁꯥꯔ ꯁꯥꯔꯒ ꯑꯗꯨ ꯑꯣꯏꯔꯝꯒꯅꯤ ꯍꯥꯏꯕ ꯉꯥꯡꯕ ꯁꯛꯄꯒꯤ ꯉꯥꯛꯇꯅꯦꯕ꯫ ꯑꯁꯤꯃꯛꯇꯤ ꯑꯩꯈꯣꯏꯒꯤ ꯂꯨꯆꯤꯡꯕ ꯑꯃ ꯑꯣꯏꯔꯒꯗꯤ ꯃꯁꯥꯃꯛꯅ ꯍꯥꯏꯐꯝ ꯊꯣꯛꯏ꯫ ꯑꯩꯅ ꯔꯤꯖꯥꯏꯟ ꯇꯧꯈꯤꯕꯗꯣ ꯑꯩꯗꯤ ꯔꯤꯖꯥꯏꯟ ꯇꯧꯅꯤꯡꯕ ꯅꯠꯇꯦ꯫ ꯗꯤꯜꯂꯤꯒꯤ ꯑꯩꯈꯣꯏ ꯁ꯭ꯋꯥꯏꯗ BJPꯒꯤ ꯂꯨꯆꯤꯡꯕ, ꯁꯔꯀꯥꯔ ꯑꯗꯨ ꯂꯨꯆꯤꯡꯕ ꯇꯣꯏꯅ ꯑꯩꯅ ꯅꯝꯅ ꯇꯣꯛꯈꯤꯕꯅꯤ ꯍꯥꯏꯕꯗꯨ ꯑꯣꯏꯔꯒꯗꯤ, ꯍꯩ, ꯃꯁꯤ ꯅꯨꯄꯥꯁꯦ ꯒꯠ ꯂꯩꯅ ꯑꯁꯦꯡꯕ ꯋꯥ ꯍꯥꯏꯅꯦ꯫ ꯃꯥꯒꯤ ꯃꯄꯨꯅ ꯍꯥꯏꯔꯒ ꯆꯠꯄ ꯅꯠꯇꯕ, ꯑꯗꯒꯤ ꯗꯤꯜꯂꯤꯗꯒꯤ ꯆꯥꯕꯤ ꯊꯥꯔ ꯆꯠꯄ ꯒꯥꯔꯤ ꯅꯠꯇꯕ, ꯍꯤꯁ ꯃꯥꯁꯇꯔ ꯚꯣꯏꯁ, ꯃꯥꯏ ꯃꯄꯨꯅ ꯁꯤ ꯍꯥꯏꯌꯨ ꯉꯥꯡꯉꯨꯅ ꯉꯥꯡꯗꯕ, ꯑꯁꯦꯡꯕ ꯉꯥꯡꯕꯅꯦ ꯍꯥꯏꯕ ꯍꯥꯏꯒꯅꯦꯕ꯫ ꯑꯗꯨꯅꯗꯤ ꯍꯧꯖꯤꯛꯀꯤ ꯊꯣꯛꯈ꯭ꯔꯤꯕ ꯃꯅꯤꯄꯨꯔꯒꯤ ꯂꯥꯟ, ꯆꯍꯤ 2 ꯐꯥꯔꯕ ꯂꯥꯟ, ꯁꯤꯔꯕ ꯃꯤ 250 ꯍꯦꯟꯅ ꯁꯤꯔꯕ, 30 ꯍꯦꯟꯅ ꯃꯥꯡꯉꯕ, ꯃꯤ 60,000ꯒꯤ ꯃꯊꯛꯇ ꯔꯤꯂꯤꯐ ꯀꯦꯝꯞꯇ ꯂꯩꯔꯕ, ꯆꯠꯊꯣꯛ ꯆꯠꯁꯤꯟ ꯇꯧꯕ ꯌꯥꯗ ꯂꯩꯔꯕꯁꯦ ꯀꯅꯥꯒꯤ ꯃꯇꯝꯗ ꯊꯣꯛꯈꯤꯕꯅꯣ ꯍꯥꯏꯕꯗꯣ BJP ꯂꯩꯉꯥꯛꯀꯤ ꯃꯇꯝꯗ ꯊꯣꯛꯈꯤꯕꯅꯤ꯫ ꯇꯤꯛ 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 ꯂꯥꯎꯕ ꯂꯩꯕꯥꯛꯀꯤ ꯃꯔꯝꯗ ꯃꯣꯏꯒꯤ ꯂꯩ ꯊꯣꯛꯈꯤꯕꯅꯤ꯫ ꯑꯗꯨꯁꯨ ꯑꯗꯨ ꯈꯪꯐꯝ ꯊꯣꯛꯑꯦꯕ꯫ ꯑꯗꯨ ꯑꯣꯏꯔꯒ, ꯑꯗꯨ ꯅꯠꯇꯅ ꯑꯩꯈꯣꯏꯒꯤ ꯁꯨꯃꯥꯏꯅ ꯑꯩꯈꯣꯏꯒꯤ ꯀꯅꯥꯅ ꯊꯣꯛꯈꯤꯕꯅꯣ, ꯀꯃꯥꯏꯅ ꯇꯧꯈꯤꯕꯅꯣ, ꯀꯔꯤꯅ ꯁꯣꯏꯈꯤꯕꯅꯣ ꯍꯥꯏꯕꯁꯦ ꯐꯖꯅ ꯑꯩꯈꯣꯏꯒꯤ ꯅꯩꯅꯕ ꯇꯥꯏ꯫ ꯑꯗꯨꯅ ꯑꯩꯈꯣꯏꯒꯤ ꯀꯅꯥꯒꯨꯝꯕ ꯑꯃꯗꯤ ꯍꯧꯖꯤꯛꯇ ꯑꯁꯤ ꯋꯥ ꯅꯠꯇꯕ, ꯑꯩ ꯐꯩ ꯍꯥꯏꯁꯅꯨꯅ ꯀꯅꯥꯒꯨꯝꯕ ꯑꯃꯗꯗꯤ ꯍꯥꯏꯍꯟꯕ ꯌꯥꯎꯔꯤ, ꯍꯥꯏꯕ ꯌꯥꯎꯔꯤꯑꯕ꯫ ꯁꯣꯝꯒꯤ ꯑꯩꯈꯣꯏꯒꯤ ꯃꯣꯏꯒꯤ ꯋꯥ ꯅꯠꯇꯦꯀꯣ, ꯑꯦꯛꯁ ꯆꯤꯐ ꯃꯤꯅꯤꯁꯇꯔ ꯕꯤꯔꯦꯟꯒꯤ ꯋꯥ ꯅꯠꯇꯦ, ꯑꯃ ꯅꯠꯇꯦꯕ꯫ ꯀꯅꯥꯒꯨꯝꯕ ꯑꯃꯗꯤ ꯑꯩꯁꯦ ꯑꯩ ꯑꯐꯕ ꯂꯤꯗꯔꯅꯦ ꯍꯥꯏꯅꯕ ꯀꯅꯥꯒꯨꯝꯕ ꯃꯤ ꯈꯔ ꯍꯥꯏꯔꯀꯥꯟꯗ ꯀꯧꯔꯀꯥꯟꯗ ꯍꯥꯏꯍꯟꯕ ꯌꯥꯎꯔꯤ꯫ ꯀꯅꯥꯒꯨꯝꯕ ꯈꯔ ꯇꯧꯕ ꯌꯥꯎꯔꯤ ꯀꯣ꯫ ꯑꯗꯨꯃꯥꯏꯅ ꯀꯧꯔꯒ ꯑꯐꯕ ꯃꯤꯅꯤ, ꯃꯤꯅꯤ ꯍꯥꯏꯔ ꯍꯥꯏꯕꯗꯨꯅ ꯑꯐꯕ ꯂꯤꯗꯔ ꯑꯣꯏꯗꯧ ꯅꯠꯇꯦꯕ꯫ ꯑꯐꯕ ꯂꯤꯗꯔ ꯑꯐꯕꯅꯤ ꯍꯥꯏꯕꯗꯨꯗꯤ ꯃꯥꯅ ꯇꯧꯊꯣꯔꯛꯄ ꯊꯕꯛ ꯃꯌꯥꯝ ꯄꯨꯝꯅꯃꯛꯇꯨꯅ ꯎꯠꯀꯗꯕꯅꯦꯕ꯫ ꯁꯤꯃ ꯈꯪꯕꯤꯌꯨ꯫ ꯑꯗꯨꯒ ꯈ꯭ꯋꯥꯏꯗꯒꯤ ꯑꯩꯅ ꯚꯥꯔꯠ ꯂꯩꯉꯥꯛꯇ ꯅꯨꯡꯉꯥꯏꯇꯕ ꯑꯃ ꯂꯩꯕ ꯍꯥꯏꯕꯁꯤ ꯀꯔꯤ ꯄꯦꯟꯗꯕ ꯌꯥꯝ ꯇꯣꯏꯅ ꯍꯥꯏꯔꯕꯅꯦ꯫ ꯁꯨꯝꯕ ꯑꯩꯈꯣꯏꯒꯤ ꯅꯩꯅꯕꯁꯤꯗꯁꯨꯀꯣ꯫ ꯑꯁꯤ ꯑꯣꯅꯔꯦꯕꯜ ꯃꯇꯝꯗꯨꯒꯤ ꯑꯦꯛꯁ ꯆꯤꯐ ꯃꯤꯅꯤꯁꯇꯔꯅ ꯍꯦꯛ ꯇꯧꯖꯔꯤ ꯋꯥꯔ ꯑꯣꯐ ꯗ꯭ꯔꯒ ꯀꯣ, ꯑꯩꯈꯣꯏꯒꯤ ꯖꯪꯒꯜ ꯀꯣꯛꯊꯣꯛꯑꯒ ꯑꯩꯈꯣꯏꯒꯤ ꯁꯤ ꯔꯤꯖꯥꯔꯚ ꯐꯣꯔꯦꯁ ꯃꯌꯥꯝ ꯀꯩꯀꯩ ꯃꯌꯥꯝ ꯄꯣꯠꯊꯣꯛ ꯈꯣꯠꯇꯣꯛꯇꯅ ꯊꯥꯕ ꯌꯥꯔꯣꯏ꯫ ꯑꯁꯤꯒꯤ ꯃꯅꯤꯄꯨꯔꯗꯒꯤ ꯗ꯭ꯔꯒ ꯃꯔꯨ ꯃꯔꯥꯡ ꯄꯨꯊꯣꯛꯀꯦꯅ ꯋꯥꯔ ꯑꯣꯐ ꯗ꯭ꯔꯒ ꯍꯥꯏꯅ ꯆꯪꯁꯤꯜꯂꯛꯄ ꯃꯇꯝ ꯑꯗꯨꯗꯒꯤꯅꯤ ꯀꯨꯀꯤ, ꯆꯤꯟ ꯀꯨꯀꯤ ꯇꯦꯔꯣꯔꯤꯁ ꯃꯣꯏ ꯃꯌꯥꯝ ꯄꯨꯝꯅꯃꯛꯁꯤꯅ ꯑꯩꯈꯣꯏ ꯂꯥꯟ ꯍꯧꯔꯛꯄꯁꯦ꯫ ꯑꯗꯨ ꯃꯇꯝꯗꯨꯗ ꯑꯩꯈꯣꯏ ꯚꯥꯔꯠ ꯂꯩꯉꯥꯛꯅ ꯋꯥꯔ ꯑꯣꯐ ꯗ꯭ꯔꯒ ꯇꯧꯏ, ꯕꯤꯔꯦꯟ, ꯅꯪꯃꯨꯛ ꯐꯕ ꯃꯊꯧꯅꯥ ꯂꯩꯕ ꯂꯩꯇꯦ꯫ ꯅꯪꯅ ꯆꯪꯁꯤꯜꯂ ꯋꯥꯔ ꯑꯣꯐ ꯗ꯭ꯔꯒ ꯍꯥꯏꯁꯦ ꯏꯟꯗꯤꯌꯥꯒꯤ ꯅꯠꯇꯅ ꯃꯅꯤꯄꯨꯔꯒꯤꯗꯃꯛꯇ ꯅꯠꯇꯅ ꯃꯥꯂꯦꯝ ꯄꯨꯝꯅꯃꯛꯅ ꯅꯪ ꯁꯧꯒꯠꯀꯅꯤ꯫ ꯑꯗꯨꯅ ꯅꯪꯒꯤꯁꯦ ꯃꯥꯏ ꯄꯥꯛꯀꯅꯤ ꯃꯇꯝꯗꯨꯗ ꯃꯥꯅ ꯄꯥꯝꯕꯣꯝ ꯇꯦꯡꯉꯒ ꯇꯛꯊꯣꯛꯄꯤꯔꯝꯕ ꯇꯥꯔꯒꯗꯤ ꯉꯁꯤ ꯑꯣꯏꯔꯣꯏ, ꯉꯁꯤ ꯑꯣꯏꯔꯣꯏ꯫ ꯉꯁꯤ ꯁꯨꯃꯥꯏꯅ ꯑꯩꯈꯣꯏ ꯑꯣꯏꯔꯣꯏꯕ꯫ ꯑꯗꯨ ꯏꯟꯗꯤꯌꯥ ꯂꯩꯉꯥꯛꯅ ꯃꯥꯒꯤꯗꯃꯛꯇ ꯑꯩꯈꯣꯏꯒꯤ ꯂꯦꯞꯄꯤꯈꯤꯗꯦꯕ꯫ ꯑꯗꯨꯅ ꯃꯥꯅ ꯆꯤꯐ ꯃꯤꯅꯤꯁꯇꯔ ꯐꯝꯗꯒꯤ ꯔꯤꯖꯥꯏꯟ ꯇꯧꯈꯤꯕꯗꯣ ꯅꯝꯗꯅ ꯇꯧꯍꯜꯂꯤꯕ꯭ꯔꯥ? ꯑꯗꯨ ꯃꯁꯥꯅ ꯇꯧꯒꯦ ꯇꯧꯍꯜꯂꯤꯕ꯭ꯔꯥ? ꯑꯗꯨ ꯃꯤꯌꯥꯝꯒꯤ ꯋꯥ ꯂꯥꯟ ꯃꯔꯛ ꯃꯇꯨꯡꯗ ꯑꯩꯈꯣꯏꯒꯤ ꯄꯣꯄꯨꯂꯔ ꯒꯚꯔꯟꯃꯦꯟ ꯑꯃ ꯂꯩ ꯂꯩ ꯂꯩꯅ ꯑꯗꯨꯅ ꯆꯤꯐ ꯃꯤꯅꯤꯁꯇꯔꯅ ꯑꯩ ꯇꯣꯛꯆꯔꯒꯦ ꯇꯣꯛꯈꯤꯕ꯫ ꯑꯗꯨꯒ ꯍꯧꯖꯤꯛꯅ ꯑꯃꯨꯛ ꯃꯥꯕꯨ ꯑꯃꯨꯛ ꯑꯣꯏꯍꯜꯂꯣꯅ ꯍꯥꯏꯕꯒꯤ, ꯍꯥꯏꯔꯤꯕ ꯃꯌꯥꯝꯅ ꯉꯥꯡꯉꯛꯏꯕ ꯊꯣꯛꯂꯤꯕ ꯃꯌꯥꯝ ꯄꯨꯝꯅꯃꯛꯁꯦ ꯑꯆꯨꯝꯕ ꯑꯣꯏꯍꯟꯒꯦ ꯍꯥꯏꯔꯒꯗꯤ ꯍꯥꯟꯅꯒꯤ ꯏꯔꯔ ꯂꯩꯔꯤꯕ ꯃꯌꯥꯝꯗꯣ ꯄꯨꯟꯅ ꯁꯦꯡꯗꯣꯛꯑꯒ ꯂꯩꯕꯥꯛ ꯃꯤꯌꯥꯝꯗꯅ ꯏꯔꯔ ꯂꯩꯍꯟꯗꯕ꯫ ꯁꯤꯅꯤ ꯍꯥꯏꯕ ꯇꯥꯏ꯫ ꯑꯗꯨꯒ ꯍꯧꯖꯤꯛ ꯋꯥꯔꯤꯕꯁꯤꯗ ꯀꯔꯤ ꯃꯇꯝ ꯋꯥꯔꯤꯅꯣ ꯍꯥꯏꯕꯗꯤ BJP ꯂꯩꯉꯥꯛꯀꯤ ꯃꯇꯝꯗꯒꯤ ꯊꯣꯛꯈꯤꯕꯅꯤ, ꯍꯧꯖꯤꯛ ꯋꯥꯔꯤꯕꯅꯤ, ꯂꯣꯏꯁꯤꯟꯕ ꯉꯝꯗꯕꯅꯤ, ꯌꯦꯡꯕꯤꯗꯕꯅꯤ꯫ ꯉꯥꯏꯍꯥꯛ ꯍꯟꯖꯤꯜꯂꯕꯗ ꯄꯍꯜꯒꯥꯝꯗ ꯇꯧꯈꯤꯕꯗꯨꯗꯤ ꯇꯦꯔꯣꯔꯤꯁ ꯑꯦꯇꯦꯛꯇꯤ ꯍꯥꯟꯅ ꯇꯧꯏꯀꯣ꯫ ꯃꯅꯤꯄꯨꯔꯗ ꯇꯧꯕꯤꯗꯕꯅꯤ꯫ ꯁꯤ ꯑꯝꯇ ꯈꯪꯕꯤꯌꯨꯗ, ꯃꯅꯤꯄꯨꯔꯁꯦ, ꯃꯅꯤꯄꯨꯔ ꯂꯩꯕ ꯃꯤꯌꯥꯝ ꯄꯨꯝꯅꯃꯛꯁꯦ ꯆꯥꯛ ꯆꯥꯔꯤꯀꯣ, ꯃꯣꯏꯁꯦ ꯃꯤꯅꯤ, ꯋꯥꯈꯜ ꯄꯥꯜꯂꯤ, ꯈꯟꯕ ꯉꯝꯃꯤ꯫ ꯑꯗꯨꯅ ꯀꯅꯥꯒꯨꯝꯕꯅ ꯄꯪꯍꯥꯏ ꯍꯥꯏꯖꯤꯜꯂꯒ, ꯀꯅꯥꯒꯨꯝꯕꯅ ꯄꯪꯇꯧ ꯇꯧꯔꯒ ꯃꯥ ꯐꯩ, ꯑꯗꯨ ꯐꯩ ꯍꯥꯏꯔꯒꯅ ꯂꯣꯏ ꯂꯧꯒꯅꯤ ꯍꯥꯏꯕꯁꯨ ꯌꯥꯔꯔꯣꯏ꯫ ꯁꯤꯃꯁꯨ ꯑꯩꯈꯣꯏ ꯑꯃꯨꯛꯇꯪ ꯈꯟꯕꯤꯌꯨ꯫ ꯑꯗꯨꯅ ꯑꯩꯈꯣꯏ ꯂꯨꯆꯤꯡꯕ ꯍꯥꯏꯕꯗꯤ ꯑꯃꯨꯛ ꯍꯟꯖꯤꯟꯖꯔꯦꯀꯣ, ꯃꯤꯌꯥꯝ ꯐꯖꯅ ꯂꯨꯆꯤꯡꯕꯤꯌꯨ꯫ ꯑꯗꯒꯤ ꯂꯨꯆꯤꯡꯕ ꯑꯣꯏꯔꯝꯕꯗꯨꯅ ꯄꯥꯡꯊꯣꯛꯄ ꯊꯕꯛ ꯃꯌꯥꯝ ꯄꯨꯝꯅꯃꯛꯇꯨꯅ ꯑꯐꯕꯅꯤ, ꯀꯥꯎꯉꯝꯗꯕꯗ ꯂꯩꯍꯧꯒꯗꯕꯅꯤ ꯍꯥꯏꯕꯗꯣ ꯊꯕꯛꯅ ꯎꯠꯄꯤꯌꯨ꯫ ꯑꯗꯨ ꯅꯠꯇꯅ ꯑꯩꯗꯤ ꯑꯋꯥꯡꯕ ꯌꯨꯝꯒꯤ ꯗꯣꯂꯥꯟꯗ ꯃꯊꯣꯟ ꯃꯉꯥ ꯂꯣꯡꯕꯗ ꯂꯩꯔꯦ, ꯑꯩꯒꯤ ꯖꯤꯞ ꯀꯥꯔ ꯂꯩꯔꯦ, ꯗꯂꯞꯀꯤ ꯐꯃꯨꯡꯗ ꯇꯨꯝꯃꯦ ꯀꯣ, ꯑꯗꯒꯤ ꯑꯩ ꯏꯆꯥ ꯏꯁꯨꯁꯨ ꯁꯤꯕ ꯅꯥꯕ ꯌꯥꯎꯗ꯭ꯔꯦ, ꯁꯅꯥ ꯂꯨꯄꯥꯅ ꯇꯦꯛꯊꯔꯦ, ꯍꯥ? ꯑꯩꯅ ꯑꯩ ꯂꯣꯏꯅ ꯇꯧꯔꯦ꯫ ꯑꯩꯒꯤ ꯑꯀꯣꯏꯕꯗ ꯉꯥꯛ ꯁꯦꯟꯅꯕ ꯂꯩꯔꯦ, ꯒꯞ ꯒꯞ ꯌꯦꯠꯁꯨ ꯃꯥꯡꯁꯨ ꯅꯣꯡꯃꯩ ꯄꯥꯏꯕꯅ ꯉꯥꯛꯇꯅ ꯂꯩꯔꯦ꯫ ꯑꯩꯁꯤ ꯈ꯭ꯋꯥꯏꯗꯒꯤ ꯃꯇꯤꯛ ꯆꯥꯕ ꯃꯤꯅꯤ ꯑꯗꯣ ꯍꯥꯏꯅ ꯈꯟꯕꯤꯒꯅꯨ꯫ ꯑꯗꯣ ꯃꯔꯩꯕꯥꯛꯇꯨ ꯅꯨꯡꯉꯥꯏꯅ ꯏꯪ ꯇꯞꯇꯅ ꯂꯩꯔꯒ ꯑꯃꯒ ꯑꯃꯒ ꯁꯦꯒ ꯃꯥꯒ ꯇꯥꯏꯅꯗꯅ ꯃꯔꯝꯗꯝꯗ ꯃꯅꯤꯡ ꯅꯠꯇꯅ ꯇꯔꯨꯛꯇꯅ ꯂꯩꯕ ꯁꯨꯐꯝ ꯅꯣꯝꯐꯝ ꯑꯗꯒꯤ ꯃꯌꯥꯝ ꯂꯩꯀꯣ, ꯐꯖꯅ ꯂꯩꯔꯕ ꯑꯗꯨꯝ ꯆꯥꯎꯈꯠꯄ ꯂꯩꯕꯥꯛ ꯑꯣꯏꯗꯣꯔꯤꯕꯅꯤ ꯍꯥꯏꯕꯅꯤꯀꯣ꯫ ꯑꯗꯨꯅ ꯑꯩ ꯏꯊꯟ ꯍꯤꯡꯕ ꯌꯥꯔꯣꯏ꯫ ꯁꯪꯁꯥꯔ ꯍꯥꯏꯕ ꯇꯥꯏꯕꯪꯄꯥꯟ ꯍꯥꯏꯕ ꯀꯔꯤꯅꯣ ꯍꯥꯏꯁꯦ, ꯍ꯭ꯌꯨꯃꯦꯟ ꯕꯤꯡ ꯍꯥꯏꯁꯦ ꯀꯔꯤꯅꯣ, ꯀꯩꯗꯧꯅꯣ ꯍꯥꯏꯕꯁꯦ ꯂꯨꯆꯤꯡꯕꯁꯤꯡꯅ ꯈꯪꯕꯤꯌꯨ ꯍꯥꯏꯕ꯫ ꯑꯗꯨꯅꯅꯤ ꯑꯩꯈꯣꯏ ꯏꯆꯝꯅ ꯍꯥꯏꯔꯤꯕ ꯃꯌꯥꯝꯗꯨꯁꯨ ꯑꯩꯈꯣꯏꯒꯤ ꯆꯤꯐ ꯃꯤꯅꯤꯁꯇꯔꯅ ꯇꯧꯕ ꯑꯐꯕ ꯃꯌꯥꯝ, ꯊꯕꯛ ꯃꯌꯥꯝ ꯄꯨꯝꯅꯃꯛꯇꯣ, ꯑꯗꯨꯅ ꯃꯥꯗꯅꯤ ꯑꯐꯕꯗꯤ, ꯃꯥꯗꯅꯤ ꯕꯦꯁ ꯆꯤꯐ ꯃꯤꯅꯤꯁꯇꯔ ꯑꯣꯏꯗꯨꯅ ꯂꯩꯔꯤꯕ ꯍꯥꯏꯕꯗꯣ ꯍꯥꯏꯖꯔꯤꯅꯤ꯫ ꯑꯗꯨꯕꯨ ꯑꯗꯨꯗꯤ ꯑꯆꯨꯝꯕꯁꯨ ꯑꯣꯏꯁꯅꯨ꯫ ꯑꯗꯨ ꯑꯩꯅ ꯍꯥꯏꯖꯕꯗꯤ ꯂꯥꯟ ꯃꯅꯨꯡꯗ ꯆꯤꯐ ꯃꯤꯅꯤꯁꯇꯔ ꯐꯝꯗꯒꯤ ꯔꯤꯖꯥꯏꯟ ꯇꯧꯈꯤꯕꯗꯣ ꯄꯦꯟꯗꯦ, ꯍꯦꯔꯣꯅ ꯀꯣ꯫ ꯑꯗꯨ ꯀꯔꯤꯒꯤꯅꯣ ꯅꯝꯗꯅ ꯇꯧꯍꯜꯂꯤꯕ꯭ꯔꯥ? ꯚꯥꯔꯠ ꯂꯩꯉꯥꯛꯅ, ꯑꯗꯒꯤ ꯆꯤꯐ ꯃꯤꯅꯤꯁꯇꯔꯅ ꯑꯩ ꯑꯣꯏꯕ ꯑꯩ ꯇꯧꯒꯦꯅ ꯇꯧꯖꯔꯤꯕ꯭ꯔꯥ ꯍꯥꯏꯕ ꯑꯅꯤꯁꯦ ꯑꯁꯤꯗꯅꯤ ꯃꯌꯥꯝ ꯄꯦꯟꯅꯗ꯭ꯔꯤꯁꯦ꯫ ꯀꯔꯤꯒꯤꯅꯣ ꯂꯥꯟ ꯃꯅꯨꯡꯗ ꯅꯪꯅ ꯇꯧꯔꯤꯗꯨ ꯀꯩꯒꯤꯅꯣꯕ? ꯂꯥꯟ ꯃꯅꯨꯡꯗ ꯅꯪꯅ ꯆꯤꯐ ꯃꯤꯅꯤꯁꯇꯔ ꯔꯤꯖꯥꯏꯟ ꯇꯧꯔꯤꯗꯨ ꯀꯔꯤꯒꯤꯅꯣꯕ? ꯅꯪꯕꯨ ꯂꯦꯝꯕ ꯊꯥꯔꯣꯏ ꯍꯥꯏꯗꯥꯏꯅꯦ? ꯑꯦꯛꯁꯟ ꯌꯦꯡꯕꯤꯌꯨ ꯍꯥꯏꯗꯥꯏꯅꯦ? ꯀꯔꯤꯒꯤꯅꯣꯕ ꯅꯪ ꯇꯧꯔꯤꯗꯣ ꯍꯥꯏꯅ ꯃꯌꯥꯝꯅ ꯀꯞꯅꯈꯤ ꯂꯥꯎꯅꯈꯤꯕ꯫ ꯑꯗꯨꯒꯤ ꯃꯌꯥꯝꯒꯤ ꯄꯦꯟꯗꯕ ꯈꯣꯜꯂꯥꯎ ꯃꯌꯥꯝꯗꯣ ꯁꯤꯅꯤꯍꯦ, ꯑꯩꯗꯤ ꯅꯣꯏ ꯅꯝꯗꯅ ꯇꯧꯕꯅꯤ ꯑꯥꯗꯒꯤ꯫ ꯇ꯭ꯔꯤꯕꯦꯅꯤ ꯁꯪꯒꯝꯗ ꯏꯔꯨꯞꯆꯔ ꯇꯧꯔꯨꯕꯗꯣ ꯍꯜꯂꯛꯑꯒ ꯃꯣꯏ ꯅꯝꯗꯅ ꯇꯧꯍꯟꯒꯅꯤ, ꯑꯩꯅ ꯅꯠꯇꯦ꯫ ꯑꯗꯨ ꯂꯩꯉꯥꯛꯁꯦ ꯐꯠꯇꯦ ꯍꯥꯏꯕ ꯐꯥꯎ ꯍꯥꯏꯕ ꯉꯝꯃꯣꯕ꯫ ꯑꯗꯨ ꯑꯣꯏꯔꯒꯗꯤ ꯑꯁ ꯌꯥꯝ ꯃꯌꯥꯝꯅ ꯊꯥꯒꯠꯅꯒꯅꯤ, ꯑꯁꯦꯡꯕ ꯂꯨꯆꯤꯡꯕ ꯂꯧꯒꯅꯤ, ꯑꯆꯨꯝꯕꯗ ꯆꯨꯝꯃꯤ, ꯂꯥꯜꯂꯦ ꯂꯥꯜꯂꯦ ꯍꯥꯏꯕꯗꯣ ꯄꯕ꯭ꯂꯤꯛ ꯗꯣꯃꯦꯟ ꯊꯝꯕ ꯉꯝꯕ ꯍꯥꯏꯕꯁꯦ ꯑꯗꯨꯝꯕ ꯑꯥꯏꯗꯤꯌꯦꯜ ꯂꯨꯆꯤꯡꯕ ꯑꯣꯏꯅꯤ ꯍꯥꯏꯕꯁꯦ ꯑꯩ ꯊꯝꯖꯒꯦ꯫ ꯊꯥꯒꯠꯆꯔꯤ ꯑꯣꯖꯥ꯫ ꯑꯔꯣꯏꯕꯗ ꯁꯣꯔꯤ꯫ ꯑꯔꯣꯏꯕꯗ ꯂꯥꯛꯆꯒꯦ꯫ ꯂꯥꯡꯒꯣꯜ ꯔꯤꯖꯥꯔꯚ ꯐꯣꯔꯦꯁꯠꯀꯤ ꯃꯅꯨꯡ ꯆꯜꯂꯤꯕ ꯈꯣꯡꯍꯥꯝꯄꯥꯠ ꯑꯦꯔꯤꯌꯥꯒꯤ ꯑꯀꯣꯏꯕꯗ ꯁꯦꯟꯇ꯭ꯔꯦꯜ ꯐꯣꯔꯦꯁꯠ ꯗꯤꯕꯤꯖꯟꯒꯤ ꯔꯦꯟꯖ ꯐꯣꯔꯦꯁꯠ ꯑꯣꯐꯤꯁꯥꯔ ꯀꯤꯔꯟꯖꯤꯠ ꯌꯨꯝꯅꯥꯝꯅ ꯂꯨꯆꯤꯡꯗꯨꯅ ꯆꯤꯡꯈꯣꯡ ꯆꯤꯡꯌꯥꯗ ꯀꯣꯏꯅ ꯆꯠꯇꯨꯅ ꯌꯦꯡꯁꯤꯟꯕꯒꯤ ꯊꯕꯛ ꯆꯠꯊꯈ꯭ꯔꯦ ꯍꯥꯏꯕꯅꯤ꯫ ꯑꯣꯖꯥ, ꯈꯣꯡꯆꯠ ꯑꯁꯤꯅ ꯑꯩꯈꯣꯏꯒꯤ ꯑꯥꯏꯟꯅ ꯌꯥꯗꯕ ꯃꯑꯣꯡꯗ ꯆꯠꯊꯣꯛ ꯆꯠꯁꯤꯟ ꯇꯧꯗꯨꯅ ꯑꯩꯈꯣꯏꯒꯤ ꯐꯣꯔꯦꯁꯠꯀꯤ ꯄꯣꯠꯁꯛ ꯀꯌꯥ ꯂꯧꯊꯣꯛ ꯂꯧꯁꯤꯟ ꯀꯌꯥ ꯇꯧꯕ ꯀꯌꯥꯗꯩꯁꯨ ꯊꯤꯡꯕ ꯉꯝꯒꯅꯤ ꯍꯥꯏꯅ ꯈꯟꯖꯩ꯫ ꯑꯣꯖꯥ, ꯀꯔꯤ ꯍꯥꯏꯕꯤꯅꯤꯡꯉꯤ? ꯌꯥꯝ ꯆꯨꯝꯃꯦ꯫ ꯑꯩꯈꯣꯏ ꯍꯧꯖꯤꯛꯀꯤ ꯑꯥꯔꯃꯤꯒꯤ ꯗ꯭ꯔꯤꯜꯒ ꯇꯧꯗꯅ ꯑꯩꯈꯣꯏꯒꯤ ꯆꯤꯡꯈꯣꯡ ꯆꯤꯡꯌꯥꯗ ꯆꯠꯂꯤ ꯈꯣꯠꯂꯤ ꯃꯌꯥꯝꯁꯤꯡꯁꯦ, ꯃꯁꯤ ꯑꯩꯈꯣꯏꯒꯤ ꯂꯥꯟ ꯀꯟꯅ ꯀꯥꯞꯅꯔꯤꯉꯩ ꯑꯃ ꯇꯧꯔꯤ ꯀꯥꯞꯊꯔꯤ ꯃꯌꯥꯝ ꯃꯅꯨꯡꯗꯣ, ꯑꯗꯨꯗ ꯃꯣꯏꯅ ꯑꯥꯔꯃꯤ ꯗ꯭ꯔꯤꯜ, ꯐ꯭ꯂꯦꯒ ꯃꯥꯔꯆ ꯇꯧꯗꯦꯕ꯫ ꯃꯇꯝ ꯗꯣꯡ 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 ꯁꯦ ꯀꯥꯞꯇꯅ ꯈꯣꯠꯇꯅ ꯁꯤ ꯕꯪꯀꯔ ꯂꯩꯔꯦ ꯈꯣꯠꯂꯦ ꯀꯥꯏꯅ ꯁꯤꯗ ꯂꯣꯏ ꯂꯩꯕ ꯎꯠꯂꯕ ꯃꯌꯥꯝꯗꯣ, ꯍꯥ? ꯑꯗꯒꯤ ꯅ꯭ꯌꯨ ꯇꯤꯚꯤꯅ ꯎꯠꯂꯣ, ISTVꯅ ꯑꯗꯨꯒꯤ ꯏꯔꯤ ꯃꯌꯥꯝ ꯎꯠꯂꯝꯃꯦ꯫ ꯑꯁꯤꯗ ꯂꯩꯔꯦ, ꯑꯁꯤꯗ ꯂꯩꯔꯦ, ꯎꯠꯄ ꯃꯇꯝꯗ ꯑꯗꯣꯝꯗꯅ ꯄꯥꯏꯁꯤꯜꯂꯒ ꯃꯣꯏ ꯑꯗꯨ ꯊꯨꯒꯥꯏꯅꯕ ꯍꯣꯠꯅꯗꯦꯕ꯫ ꯍꯧꯖꯤꯛꯁꯨ PR ꯂꯥꯛꯑꯦ, PR ꯂꯥꯛꯄ ꯃꯇꯝꯁꯤꯗ PR ꯂꯩꯉꯥꯛ ꯂꯥꯛꯑꯒꯗꯤ ꯑꯩꯈꯣꯏꯒꯤ ꯃꯥꯟꯅꯕ ꯃꯤꯠꯌꯦꯡ ꯑꯃ ꯌꯦꯡꯉꯒ ꯇꯧꯔꯀꯥꯟꯗ ꯃꯣꯏꯁꯤ ꯂꯣꯏꯅꯃꯛ ꯇꯛꯈꯥꯏꯔꯛꯀꯗ꯭ꯔꯥ ꯍꯥꯏꯕꯒꯤ ꯊꯥꯖꯕꯅꯦꯕ꯫ ꯑꯗꯣ ꯍꯧꯖꯤꯛꯁꯨ ꯇꯝꯄꯥꯛꯀꯤ ꯃꯅꯤꯄꯨꯔꯒꯤ ꯂꯝꯗ ꯅꯨꯃꯤꯠ ꯈꯨꯗꯤꯡꯒꯤ ꯑꯩꯈꯣꯏꯒꯤ ꯈꯨꯠꯂꯥꯏ ꯄꯥꯏꯈꯠꯄ ꯑꯃꯁꯨꯡ ꯑꯥꯏꯟꯒꯤ ꯌꯥꯗꯕ ꯈꯨꯠꯂꯥꯏ ꯄꯥꯏꯕ ꯃꯌꯥꯝ ꯐꯥꯒꯠꯄ, ꯃꯤꯒ ꯈꯣꯠꯅ ꯐꯥꯒꯠꯄ ꯂꯩꯔꯤ꯫ ꯁꯤ ꯌꯥꯝ ꯈꯨꯕꯥꯛ ꯈꯨꯅꯤꯡꯉꯥꯏꯅꯤ꯫ ꯁꯤꯒ ꯆꯞ ꯃꯥꯟꯅꯅ ꯑꯩꯈꯣꯏꯒꯤ ꯃꯅꯤꯄꯨꯔꯒꯤ ꯆꯤꯡꯒꯤ ꯂꯝꯗ ꯂꯩꯔꯤꯕ ꯃꯌꯥꯝ ꯄꯨꯝꯅꯃꯛꯁꯤ ꯐꯥꯒꯠꯇꯅ ꯈꯨꯠꯂꯥꯏ ꯁꯔꯦꯟꯗꯔ ꯇꯧꯍꯟꯗꯅ ꯈꯣꯠꯇꯅ ꯇꯧꯕ ꯍꯥꯏꯕꯗꯣ ꯑꯩꯈꯣꯏ ꯑꯁꯨꯛ ꯑꯣꯏꯗꯦꯕ꯫ ꯑꯗꯨꯗꯪ ꯂꯥꯏꯔꯗꯅ ꯑꯩꯈꯣꯏ ꯁꯦꯄꯔꯦꯁꯟ ꯗꯦ ꯀꯥꯏꯅ ꯇꯧꯔꯒꯅ ꯑꯁꯣꯝꯗ ꯁꯥꯏꯈꯨꯜ ꯂꯣꯝꯗꯒ ꯑꯩꯈꯣꯏꯒꯤ ꯀꯩꯅꯣꯗ ꯅꯣꯡꯃꯩꯒ ꯗꯣꯡ ꯗꯣꯡ ꯀꯥꯞꯊꯣꯛ ꯇꯧꯕ꯫ ꯑꯗꯒꯤ ꯅꯣꯡꯃꯩꯁꯦ ꯂꯥꯡ ꯂꯥꯏꯅ ꯁꯤꯖꯤꯟꯅꯕ ꯈꯣꯠꯄ ꯇꯧꯕꯒꯤ ꯃꯑꯣꯡꯁꯨ ꯎꯔꯤꯑꯕ꯫ ꯑꯗꯨꯅ ꯀꯔꯤꯅꯣ ꯍꯥꯏꯕ ꯏꯟꯗꯤꯌꯥ ꯒꯣꯔꯃꯦꯟꯅ ꯌꯦꯡꯉꯨ ꯃꯤꯠꯌꯦꯡ ꯑꯁꯦ꯫ ꯑꯗꯨꯅ ꯃꯇꯝ ꯆꯥꯅ ꯑꯅꯥꯕ ꯌꯦꯡꯉꯕ, ꯑꯅꯥꯕꯁꯤꯅ ꯅꯥꯔꯦ ꯈꯪꯉꯕ, ꯍꯤꯗꯥꯛ ꯊꯥꯔꯕ ꯑꯣꯄꯔꯦꯁꯟ ꯇꯧꯔꯒ ꯐꯔꯅꯤ꯫ ꯑꯩꯈꯣꯏꯗꯤ ꯑꯅꯥꯕ ꯃꯐꯝꯗꯣ ꯈꯪ ꯈꯪꯅ ꯑꯣꯄꯔꯦꯁꯟ ꯇꯧꯕꯤꯗꯅ ICUꯗ ꯂꯩꯔꯒ ꯁꯤꯕ ꯉꯥꯏꯍꯟꯕꯅꯦꯕ꯫ ꯂꯣꯏꯅꯃꯛ ꯈꯔꯥꯎ ꯊꯦꯟꯗ ꯂꯩꯔꯕ ꯁꯥꯔꯤꯕ ꯀꯧꯇ꯭ꯔꯨꯛ ꯀꯣꯟ, ꯍꯥ? ꯃꯌꯥꯝ ꯂꯩꯒ ꯇꯣꯡ ꯂꯥꯎꯕꯤ ꯄꯔꯦꯡꯗ ꯀꯥꯞꯄꯤꯕ, ꯂꯧ ꯎꯕ ꯉꯝꯗꯅ, ꯂꯧ ꯎꯕ ꯍꯧꯖꯤꯛ ꯆꯪ ꯉꯝꯗ ꯂꯩꯔꯦꯅꯦ꯫ ꯉꯥꯒꯤ ꯐꯥꯔꯝ ꯉꯥ ꯆꯪꯕ ꯉꯝꯗ꯭ꯔꯦ꯫ ꯐꯤꯁꯔꯤ ꯑꯣꯛ ꯂꯣꯏꯔꯕ ꯆꯤꯡ ꯃꯅꯥꯛꯇ ꯑꯗꯨ ꯆꯪꯕ ꯉꯝꯗ꯭ꯔꯦ꯫ ꯂꯧ ꯎꯕ ꯉꯝꯗ꯭ꯔꯦ, ꯍꯣꯔꯇꯤꯀꯜꯆꯔꯒꯤ ꯄꯣꯠꯊꯣꯛ ꯃꯌꯥꯝ ꯃꯥꯡꯉꯦ, ꯂꯣꯏ ꯃꯥꯡꯉꯦ꯫ ꯁꯤ ꯀꯅꯥꯒꯤ ꯃꯃꯥꯡꯗꯅꯣ? ꯃꯅꯤꯄꯨꯔ ꯂꯩꯉꯥꯛꯀꯤ ꯃꯃꯥꯡꯗ, ꯚꯥꯔꯠ ꯂꯩꯉꯥꯛꯀꯤ ꯃꯃꯥꯡꯗꯅꯦꯕ꯫ ꯑꯗꯣ ꯀꯔꯤꯒꯤꯅꯣ ꯑꯗꯨꯝꯕꯗꯨꯅ ꯑꯥꯔꯃꯤꯗ ꯗ꯭ꯔꯤꯜ ꯇꯧꯗꯅ ꯄ꯭ꯔꯦꯁ ꯇꯛꯈꯥꯏꯕꯤꯌꯣꯕ꯫ ꯑꯗꯨꯒꯤ ꯃꯇꯝꯗꯨꯗ ꯑꯩꯈꯣꯏ ꯃꯅꯤꯄꯨꯔ MLAꯁꯤꯡꯁꯤꯅ ꯍꯥꯏꯌꯣꯕ, ꯃꯇꯝꯗꯨꯒꯤ ꯑꯩꯈꯣꯏꯒꯤ ꯆꯤꯐ ꯃꯤꯅꯤꯁꯇꯔꯅ ꯍꯥꯏꯌꯣꯕ, ꯀꯔꯤꯒꯤꯅꯣ ꯚꯥꯔꯠ ꯂꯩꯉꯥꯛꯅ ꯃꯤꯒꯤ ꯑꯁꯣꯝꯗ ꯇꯦꯔꯣꯔꯤꯁ ꯃꯌꯥꯝꯅ ꯂꯩꯔꯕ ꯇꯛꯈꯥꯏꯔꯤꯁꯤ ꯀꯔꯤꯒꯤꯅꯣ? ꯑꯩ ꯄꯦꯟꯗꯦ꯫ ꯑꯩ ꯂꯩꯔꯅ ꯑꯩꯒꯤ ꯏꯃꯥꯡꯗ ꯑꯩ ꯃꯤꯆꯝ ꯄ꯭ꯔꯖꯥꯁꯤꯡ ꯍꯥꯠꯄ ꯌꯥꯔꯣꯏ, ꯑꯩ ꯂꯥꯟꯐꯝ ꯈꯨꯠꯂꯥꯏ ꯄꯥꯏꯔ ꯆꯪꯒꯅꯦꯅ ꯍꯥꯏꯈꯤꯕ ꯀꯅꯥꯅꯣ? ꯍꯥꯏꯕꯤꯌꯣꯕ꯫ ꯑꯗꯨꯅ ꯍꯧꯖꯤꯛ ꯋꯥꯏꯗ ꯑꯩꯈꯣꯏꯒꯤ ꯍꯧꯖꯤꯛꯇ ꯂꯧꯈꯠꯂꯤꯁꯤ ꯐꯩꯀꯣ, ꯑꯩ ꯍꯧꯖꯤꯛ ꯂꯧꯈꯠꯂꯤꯁꯤ ꯌꯥꯝ ꯐꯩ, ꯑꯩ ꯊꯥꯒꯠꯅꯤꯡꯉꯦꯕ꯫ ꯑꯗꯨꯕꯨ ꯃꯇꯝ ꯆꯥꯅ ꯊꯕꯛ ꯇꯧꯔꯝꯕ ꯇꯧꯕꯗꯤ ꯀꯔꯤꯒꯤꯗꯃꯛ ꯇꯧꯕꯤꯗꯕꯅꯣꯕ? ꯀꯔꯤꯒꯤꯗꯃꯛꯇ ꯇꯧꯕꯤꯗꯕꯅꯣꯕ? ꯀꯔꯤꯒꯤꯗꯃꯛꯇ ꯆꯠꯊꯣꯛ ꯆꯠꯁꯤꯟ ꯇꯧꯕ ꯐ꯭ꯔꯤ ꯃꯨꯚꯃꯦꯟ ꯉꯝꯍꯟꯗꯕꯅꯣꯕ? ꯑꯩꯗꯤ ꯅꯍꯥꯟ ꯑꯩꯈꯣꯏꯒꯤ ꯀꯩꯅꯣꯗꯣ, ꯑꯩꯈꯣꯏꯒꯤ ꯁꯝꯕꯤꯠ ꯄꯇ꯭ꯔ ꯂꯥꯛꯑꯝꯕꯗꯣ, MP, north ꯏꯁꯀꯤ ꯑꯩꯈꯣꯏꯒꯤ ꯏꯟꯆꯥꯔꯖ BJPꯒꯤ ꯂꯥꯛꯑꯝꯕꯗꯣ, ꯃꯥ ꯂꯥꯛꯄꯗꯨꯗ ꯑꯩꯅ ꯍꯥꯏꯅꯤꯡꯉꯤꯗꯤ, ꯃꯥ ꯂꯥꯛꯄꯗꯨꯗ ꯑꯃꯨꯛꯇꯪ ꯑꯩꯈꯣꯏ ꯁꯝꯕꯤꯠ ꯄꯇ꯭ꯔꯗꯨ ꯇꯧꯔꯒ MLA ꯑꯩꯈꯣꯏꯒꯤ ꯃꯌꯥꯝꯁꯤꯒꯅꯦ, ꯑꯩꯈꯣꯏꯒꯤ ꯀꯩꯅꯣꯗꯒ, ꯑꯩꯈꯣꯏꯒꯤ ꯏꯝꯐꯥꯜ ꯗꯤꯃꯥꯄꯨꯔ ꯂꯝꯕꯤꯒꯁꯦ ꯆꯠꯂꯨ ꯍꯥꯏꯕꯅꯤ ꯃꯣꯏ꯫ ꯏꯅꯥꯎ, ꯑꯩ ꯆꯠꯂꯦ, ꯐ꯭ꯔꯤ ꯃꯨꯚꯃꯦꯟ ꯀꯥꯏꯅ꯫ ꯃꯥ ꯆꯠꯄ ꯉꯝꯕ꯭ꯔꯥ? ꯑꯗꯣ MLA ꯑꯝꯇ ꯌꯥꯎꯗꯕ꯫ ꯃꯔꯩꯕꯥꯛ ꯅꯤꯡꯕ, ꯍꯧꯖꯤꯛ ꯃꯔꯩꯕꯥꯛ ꯅꯤꯡꯉꯤꯕ ꯃꯌꯥꯝ, MLA ꯋꯥꯖꯥꯎ ꯉꯥꯡꯉꯤꯕ ꯇꯧꯔꯤꯕ ꯃꯌꯥꯝꯁꯦ, ꯃꯣꯏꯁꯨ ꯑꯃꯨꯛ ꯆꯠꯄꯤꯌꯣꯕ꯫ ꯑꯃꯨꯛ ꯆꯠꯄꯤꯌꯣꯕ꯫ ꯑꯗꯨ ꯁꯝꯕꯤꯠ ꯄꯇ꯭ꯔꯅꯒ ꯃꯥꯡ ꯊꯥꯔꯒ ꯂꯥꯎꯅ ꯐꯥꯎꯅ ꯆꯠꯄ ꯐ꯭ꯔꯤ ꯃꯨꯚꯃꯦꯟꯗꯨ ꯌꯥꯍꯜꯂꯝꯃꯣꯕ꯫ ꯑꯗꯨꯕꯨ ꯈꯟꯕꯅꯦꯕ꯫ ꯑꯗꯨꯕꯨ ꯇꯧꯗꯦ꯫ ꯇꯧꯗꯦꯀꯣ꯫ ꯑꯗꯨꯅꯤ, ꯑꯗꯨꯝꯕ ꯇꯧꯐꯝ ꯊꯣꯛꯄ ꯃꯌꯥꯝꯗꯤ ꯑꯩ ꯇꯧꯍꯟꯅꯤꯡꯉꯤ꯫ ꯑꯗꯨꯅ ꯍꯧꯖꯤꯛꯀꯤ ꯑꯩꯈꯣꯏꯒꯤ ꯑꯥꯔꯃꯤꯅ ꯀꯔꯤꯅ ꯃꯌꯥꯝ ꯄꯨꯝꯅꯃꯛꯅ ꯑꯩꯈꯣꯏꯒꯤ ꯁꯨꯃꯥꯏꯅ ꯆꯤꯡꯈꯣꯡ ꯆꯤꯡꯌꯥꯁꯤꯡꯗ ꯁꯨꯃꯥꯏꯅ ꯇꯧꯔꯤꯕ ꯆꯦꯛꯁꯤꯟ ꯊꯧꯔꯥꯡ ꯂꯧꯈꯠ ꯆꯠꯄꯤꯔꯤꯕ ꯃꯌꯥꯝꯁꯤꯡꯁꯦ, ꯂꯥꯡꯒꯣꯜ ꯔꯤꯖꯥꯔꯚ ꯐꯣꯔꯦꯁꯇ ꯆꯠꯂꯦ, ꯂꯥꯡꯒꯣꯜ ꯔꯤꯖꯥꯔꯚ ꯐꯣꯔꯦꯁꯁꯦ ꯀꯩꯅꯣ, ꯀꯔꯤ ꯂꯩꯕꯅꯣ ꯈꯣꯠꯄꯅꯣ, ꯔꯤꯖꯥꯔꯚ ꯐꯣꯔꯦꯁ ꯑꯣꯏꯗ꯭ꯔꯕꯅꯤ꯫ ꯇꯛꯈꯥꯏ ꯈꯨꯠꯈꯥꯏꯗꯅ ꯑꯗꯒꯤ ꯌꯨꯝ ꯁꯥꯖꯤꯟ ꯈꯣꯠꯆꯤꯟꯗꯅ ꯂꯩꯔꯕꯅꯤ ꯀꯣ꯫ ꯁꯣꯁꯤꯌꯦꯜ ꯐꯣꯔꯦꯁꯇꯤ ꯀꯔꯤꯅꯣ, ꯑꯗꯨ ꯔꯤꯖꯥꯔꯚ ꯐꯣꯔꯦꯁ ꯀꯔꯤꯅꯣ, ꯑꯗꯨ ꯑꯦꯛ ꯅꯨꯡ ꯂꯣꯏꯅꯃꯛ ꯀꯥꯡꯈꯣꯡ ꯆꯥꯏꯔꯕꯅꯤ꯫ ꯁꯤ ꯀꯩꯅꯣꯁꯦ ꯑꯩꯈꯣꯏꯅ ꯃꯁꯤ ꯈꯪꯐꯝ ꯊꯣꯛꯏ꯫ ꯑꯗꯨꯅ ꯃꯥꯟꯅꯕ ꯃꯤꯠꯌꯦꯡ ꯌꯦꯡꯕꯤꯌꯨ, ꯆꯞ ꯃꯥꯟꯅꯅ ꯌꯦꯡꯕꯤꯌꯨ꯫ ꯇꯦꯔꯣꯔꯤꯁꯀꯤ ꯑꯩꯈꯣꯏ ꯆꯩꯊꯦꯡ ꯐꯪꯕꯁꯦ ꯃꯣꯏꯒꯤ ꯄ꯭ꯔꯤꯊꯤꯕꯤꯒꯤ ꯂꯩꯕꯥꯛꯁꯤꯡꯒꯤ ꯃꯅꯨꯡꯗꯅꯦ ꯃꯅꯤꯄꯨꯔꯃꯨꯛ ꯐꯪꯕꯗꯤ ꯂꯩꯔꯝꯃꯔꯣꯏ꯫ ꯑꯗꯨꯛ ꯀꯟꯅ ꯃꯅꯤꯄꯨꯔ ꯐꯪꯕ ꯃꯤꯍꯥꯠ ꯂꯥꯏꯄꯨꯟ ꯊꯣꯛꯑꯕꯗ ꯇꯦꯔꯣꯔꯤꯁ ꯃꯌꯥꯝ ꯇꯛꯈꯥꯏꯕꯤꯅꯕ ꯍꯣꯠꯅꯕꯤꯗꯕ꯫ ꯑꯗꯨꯒ ꯑꯁꯣꯝꯗ ꯄꯍꯜꯒꯥꯝ ꯇꯛꯈꯥꯏꯔꯤꯁꯨ ꯌꯥꯝꯅ ꯅꯨꯡꯉꯥꯏ, ꯑꯁꯦꯡꯕꯅꯤ꯫ ꯑꯗꯨꯃꯥꯏꯅ ꯇꯧꯗꯅ ꯃꯅꯤꯄꯨꯔꯗꯅꯦ ꯂꯧꯕꯤꯔꯝꯃꯕ, ꯃꯅꯤꯄꯨꯔꯒꯤ MLAꯁꯤꯡ, ꯃꯇꯝꯗꯨꯒꯤ ꯆꯤꯐ ꯃꯤꯅꯤꯁꯇꯔ ꯃꯌꯥꯝ ꯄꯨꯝꯅꯃꯛꯅ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯎꯅꯗꯅ, ꯗꯤꯐꯦꯟꯁ ꯃꯤꯅꯤꯁꯇꯔ ꯎꯅꯗꯅ, ꯌꯨꯅꯤꯌꯟ ꯍꯣꯝ ꯃꯤꯅꯤꯁꯇꯔ ꯎꯅꯗꯅꯅꯦ, ꯃꯔꯩꯕꯥꯛ ꯃꯅꯤꯄꯨꯔ ꯀꯟꯅꯕꯒꯤꯗꯃꯛꯇ ꯇꯧꯐꯝ ꯊꯣꯛꯄ ꯊꯧꯗꯥꯡ ꯂꯧꯕꯤꯔꯝꯃꯒꯗꯤ ꯅꯣꯏꯕꯨ ꯅꯈꯣꯡꯗ ꯍꯥꯝꯗꯅ, ꯅꯉꯛꯇ ꯂꯩ ꯍꯨꯛꯇꯅ, ꯅꯣꯏꯒꯤ ꯃꯨꯔꯇꯤ ꯁꯥꯔꯒꯅꯦ ꯑꯗꯨꯝꯕ ꯑꯩꯈꯣꯏꯗ ꯂꯥꯜꯍꯧꯒꯗꯕꯅꯦꯕ꯫ ꯑꯗꯨ ꯍꯧꯖꯤꯛ ꯇꯧꯕꯤꯔꯛꯇ꯭ꯔꯦ꯫ ꯁꯔꯀꯥꯔ ꯁꯦꯝꯕ, ꯁꯔꯀꯥꯔ ꯁꯦꯝꯕ, ꯂꯤꯗꯔꯁꯤꯞꯀꯤꯗꯃꯛꯇ ꯑꯃ ꯂꯤꯗꯔꯒꯤ ꯑꯃ ꯁꯦꯝꯕ, ꯑꯃꯅ ꯁꯦꯝꯕ, ꯑꯃꯅ ꯁꯦꯝꯕ, ꯃꯨꯟꯅꯕ ꯃꯌꯥꯝ ꯂꯩꯔꯕ꯫ ꯐꯈ꯭ꯔꯦꯗꯀꯣ, ꯂꯩꯕꯥꯛ ꯃꯤꯌꯥꯝ, ꯑꯩꯈꯣꯏꯒꯤ ꯚꯣꯇꯔ ꯑꯣꯏꯔꯤꯕ ꯃꯌꯥꯝꯁꯦ꯫ ꯅꯣꯏ ꯃꯃꯥꯡꯗ ꯁ꯭ꯋꯥꯏ ꯁꯥꯟꯅꯕ ꯃꯌꯥꯝ, ꯂꯤꯂꯥ ꯃꯌꯥꯝ ꯌꯦꯡ ꯌꯦꯡꯅ ꯑꯗꯨꯝ ꯂꯩꯌꯦꯕ꯫ ꯑꯗꯨꯅ ꯑꯩꯈꯣꯏꯅ ꯚꯤꯈꯥꯔꯤ ꯑꯣꯏꯗꯅ, ꯑꯩꯈꯣꯏꯅ ꯆꯔꯥ ꯍꯦꯟꯗꯅ ꯄꯨꯛ ꯄꯥꯏ ꯈꯥꯡꯗ꯭ꯔꯦ, ꯀꯅꯥ ꯈꯥꯡꯗꯣꯏꯅꯣ? ꯍꯣꯏ꯫ ꯑꯗꯨꯅ ꯑꯩꯈꯣꯏꯗꯤ ꯆꯥꯕ ꯐꯪꯍꯟꯗ꯭ꯔꯕ, ꯁꯦꯠꯄ ꯐꯪꯍꯟꯗ꯭ꯔꯕ, ꯔꯣꯇꯤ, ꯀꯄ꯭ꯔꯥ, ꯃꯀꯥꯟ ꯍꯥꯏꯗꯣ, ꯆꯥꯅꯕ ꯆꯤꯟꯖꯥꯛ, ꯂꯩꯅꯕ ꯌꯨꯝ ꯀꯣ, ꯁꯤ ꯃꯌꯥꯝ ꯐꯪꯍꯟꯗ꯭ꯔꯒꯗꯤ ꯑꯩꯈꯣꯏꯁꯦ ꯑꯗꯨꯝ ꯈꯪꯉꯦ꯫ ꯑꯗꯨ ꯏꯟꯗꯤꯌꯥꯅ ꯅꯣꯏꯁꯤꯗ ꯑꯩꯈꯣꯏꯅ ꯊꯥ ꯍꯤꯡꯕꯅꯤ, ꯅꯣꯏꯁꯤ ꯀꯦꯞꯇꯤꯞ ꯃꯥꯔꯀꯦꯠꯅꯤ, ꯑꯩꯈꯣꯏꯅ ꯄꯨꯁꯤꯜꯂ ꯆꯥꯖꯕꯅꯤ꯫ ꯑꯗꯨ ꯇꯧꯔ ꯊꯝꯕꯤꯕ, ꯑꯗꯨꯅ ꯍꯔꯥꯎꯗꯅ ꯑꯩꯈꯣꯏꯅ ꯑꯔꯩꯕ ꯐꯤ ꯁꯦꯠꯇꯅ, ꯉꯥꯡꯗꯅ ꯁꯛꯇꯅ, ꯑꯩꯒꯤ ꯃꯤꯆꯪ ꯈꯣꯝꯃꯒ ꯃꯥ ꯐꯩꯅ ꯍꯥꯏꯍꯟꯕ, ꯑꯃꯁꯨ ꯃꯥ ꯐꯩꯅ ꯍꯥꯏꯍꯟꯕ, ꯃꯤꯆꯪ ꯈꯣꯝꯃꯒ ꯐꯩ ꯍꯥꯏꯍꯟꯕ, ꯑꯃꯗꯨꯅꯁꯨ ꯑꯗꯨꯝ ꯍꯥꯏꯕ, ꯁꯨꯃꯥꯏꯅ ꯆꯠꯈꯤꯕ ꯇꯥꯔꯒꯗꯤ ꯐꯔꯣꯏ꯫ ꯑꯗꯨꯅ ꯑꯔꯥꯟꯕꯗꯤ ꯂꯥꯜꯂꯤ, ꯆꯨꯝꯕꯗꯤ ꯆꯨꯝꯃꯤ ꯍꯥꯏꯕꯗꯣ ꯚꯥꯔꯠ ꯂꯩꯉꯥꯛꯇ ꯁꯦꯡꯅ ꯍꯥꯏꯕ ꯉꯝꯕ ꯃꯤꯌꯥꯝꯒꯤ ꯃꯤꯍꯨꯠ, ꯂꯦꯖꯤꯁꯂꯦꯆꯔ, ꯂꯣ ꯃꯦꯀꯔ, ꯑꯥꯏꯟ ꯁꯦꯝꯃꯤꯕꯗꯣ ꯑꯗꯨ ꯑꯃꯃꯝ ꯑꯣꯏꯗ꯭ꯔꯒꯗꯤ ꯁꯨꯡꯌꯥ ꯌꯥꯔꯣꯏ꯫ ꯑꯗꯨ ꯚꯣꯠꯀꯤ ꯃꯇꯝꯗꯁꯨ ꯑꯩꯈꯣꯏꯅꯅꯦ, ꯂꯨꯄꯥ 1000 2000 ꯄꯤꯕ, ꯑꯗꯒꯤ ꯑꯩꯈꯣꯏꯒꯤ ꯗ꯭ꯔꯒ ꯄꯤꯖꯕ ꯉꯝꯕ, ꯌꯨ ꯄꯤꯊꯛꯄ ꯉꯝꯕ ꯀꯣ, ꯃꯁꯥꯒꯤ ꯃꯌꯨꯝꯒꯤ ꯁꯨꯃꯥꯡꯐꯥꯎ ꯀꯣꯂꯥꯁ ꯊꯥꯕ ꯉꯝꯕ, ꯑꯗꯩ ꯃꯆꯥ ꯂꯨꯍꯣꯡꯕꯗ ꯑꯎꯟꯄꯣꯠ ꯄꯥꯡꯕꯤꯒꯦꯅ ꯄꯥꯡꯕ ꯉꯝꯕ, ꯑꯗ ꯑꯗꯨ ꯃꯇꯝꯗ ꯃꯤꯅꯨꯡꯁꯤ ꯆꯥꯎꯕ, ꯑꯗ ꯑꯗꯨꯒꯤ ꯃꯤꯗꯨꯅ ꯑꯔꯦꯞ ꯃꯁꯤ ꯃꯇꯤꯛ ꯆꯥꯕ ꯃꯤꯅꯦꯅ ꯚꯣꯠ ꯄꯤꯔꯒ ꯀꯥꯔꯛꯄꯗꯒꯤꯅꯤ꯫ ꯚꯥꯔꯠ ꯁꯪꯕꯤꯙꯥꯟꯅ ꯃꯣꯏꯒꯤ MLA ꯑꯃꯅ ꯄꯤꯔ ꯃꯊꯧ ꯃꯉꯝ ꯀꯔꯤꯅꯣ ꯍꯥꯏꯕꯗꯣ ꯏꯟꯗꯤꯌꯥꯟ ꯀꯟꯁꯇꯤꯇ꯭ꯌꯨꯁꯟꯗ ꯄꯥꯗ꯭ꯔꯕꯅꯦꯕ꯫ ꯑꯗꯨꯒ ꯑꯗꯨꯝ ꯆꯠꯄꯗꯒꯤ ꯁꯨꯝ ꯇꯧꯔꯤꯅꯦꯅ ꯃꯌꯥꯝꯅ, ꯑꯈꯪ ꯃꯌꯥꯝꯅ ꯄꯥꯕ꯭ꯂꯤꯛ ꯄ꯭ꯂꯦꯠꯐꯣꯝꯗ ꯍꯥꯏꯅꯔꯛꯏꯁꯦ꯫ ꯍꯣꯏ꯫ ꯑꯗꯨꯅꯅꯤ, ꯑꯗꯨꯅ ꯗꯤꯁꯀꯁꯟ ꯑꯋꯥꯔꯗ ꯌꯥꯝ ꯁꯥꯡꯅ ꯍꯥꯏꯖꯔꯔꯣꯏ꯫ ꯅꯍꯥꯟ ꯑꯩꯈꯣꯏꯒꯤ ꯑꯔꯥꯝꯕꯥꯏ ꯇꯦꯡꯒꯣꯜꯒꯤ ꯑꯩꯈꯣꯏꯒꯤ ꯏꯅꯥꯎ ꯏꯕꯨꯡꯉꯣ ꯂꯨꯆꯤꯡ ꯄꯨꯔꯦꯟ ꯀꯣꯔꯧꯉꯝꯕ ꯍꯥꯏꯕ ꯃꯥꯅ ꯍꯥꯏꯕꯗꯣ, ꯑꯩꯈꯣꯏꯒꯤ ꯗꯤꯁꯀꯁꯟ ꯑꯋꯥꯔꯗ ꯑꯩꯈꯣꯏꯒꯤ ꯃꯌꯥꯝ ꯄꯦꯅꯦꯂꯤꯁ ꯃꯌꯥꯝ ꯄꯨꯝꯅꯃꯛꯅ ꯂꯣꯏꯅꯃꯛ ꯍꯥꯏꯗꯣꯛꯄꯤꯈꯤꯗꯅ ꯑꯩꯈꯣꯏ ꯌꯦꯛꯅꯕ ꯃꯌꯥꯝꯅ ꯀꯣꯂꯣꯝ ꯄꯥꯏꯔꯒ ꯈꯣꯠꯇꯣ ꯉꯥꯏ ꯂꯩꯔꯦ ꯍꯥꯏꯅ ꯍꯥꯏꯕꯗꯣ, ꯑꯗꯨꯃꯥꯏꯅ ꯑꯩ ꯑꯗꯨꯁꯨ ꯍꯥꯏ ꯆꯨꯝꯃꯤꯕ꯫ ꯑꯗꯨꯅ ꯂꯨꯆꯤꯡꯕ ꯑꯣꯏꯕꯤꯌꯨ, ꯑꯁꯦꯡꯕ ꯂꯨꯆꯤꯡꯕ ꯑꯣꯏꯕꯤꯌꯨ, ꯃꯔꯩꯕꯥꯛ ꯐꯖꯅ ꯉꯥꯛꯄꯤꯌꯨ꯫ ꯃꯔꯩꯕꯥꯛ ꯉꯥꯛꯄ ꯉꯝꯗꯕ ꯗꯤꯜꯂꯤꯒꯤ ꯂꯨꯆꯤꯡꯕꯁꯤꯡ ꯑꯁꯤꯗ ꯃꯈꯣꯡ ꯊꯤꯟꯗꯅ ꯑꯩꯈꯣꯏ ꯃꯌꯥꯝ ꯆꯪꯗꯅꯅꯦ, ꯃꯃꯤꯡ ꯃꯌꯥꯝ ꯄꯥꯡꯍꯜꯂꯨ꯫ ꯑꯗꯨꯒ ꯃꯔꯩꯕꯥꯛ ꯉꯥꯛꯅꯕ ꯀꯟꯅꯕ ꯍꯣꯠꯅꯕꯤꯌꯨ꯫ ꯑꯗꯨꯝꯕ ꯂꯧꯗꯅ, ꯊꯧꯗꯥꯡ ꯂꯧꯗꯅ, ꯕꯦꯛ ꯕꯦꯟꯆꯔ, ꯃꯅꯤꯡ ꯊꯪꯕ ꯐꯥꯟꯗ ꯐꯝꯕ, ꯄꯔꯥ ꯐꯥꯒꯟꯗꯕ, ꯑꯩꯈꯣꯏꯀꯣ, ꯃꯍꯩꯔꯣꯏꯒꯤ ꯑꯣꯏꯔꯒ ꯂꯩꯕꯗꯨꯗꯤ ꯇꯧꯕꯤꯒꯅꯨ ꯍꯥꯏꯕꯗꯤ ꯑꯩ ꯊꯝꯖꯒꯦ꯫